Kakching Campaign for Good Governance, a joint initiative of Kakching Foundation and Image TV towards a free and fair election and good governance. Know your candidates. Say no to favoritism. Don't accept bribes. Think before you vote. Exercise your democratic rights with a sense of duty. Elect a good leader for a good governance. Kakching Campaign for Good Governance. Kakching foundation ꯑꯃꯁꯨꯡ ꯏꯃꯦꯖ ꯇꯤꯚꯤ ꯑꯅꯤ ꯈꯨꯠꯁꯝꯅꯔꯒ ꯆꯠꯊꯔꯛꯄ ꯀꯛꯆꯤꯡ ꯀꯦꯝꯄꯦꯟ ꯐꯣꯔ ꯒꯨꯗ ꯒꯚꯔꯅꯦꯟꯁ, ꯑꯩꯈꯣꯏꯒꯤ ꯂꯥꯛꯂꯤꯕ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯖꯅꯋꯥꯔꯤ ꯇꯥꯔꯤꯛ 11ꯗ ꯄꯥꯡꯊꯣꯛꯀꯗꯧꯔꯤꯕ ꯏꯂꯦꯛꯁꯟ ꯑꯁꯤꯒ ꯃꯔꯤ ꯂꯩꯅꯅ ꯋꯥꯔꯗ ꯋꯥꯔꯗꯀꯤ ꯀꯦꯟꯗꯤꯗꯦꯠꯁꯤꯡ ꯎꯅꯖꯕꯒꯤ ꯊꯧꯔꯝꯒꯤ ꯍꯧꯖꯤꯛ ꯎꯅꯖꯒꯗꯧꯔꯤꯕꯁꯤ, ꯑꯩꯈꯣꯏ ꯁ꯭ꯇꯨꯗꯤꯑꯣꯗ ꯂꯦꯡꯁꯤꯟꯕꯤꯔꯤꯕꯁꯤ ꯋꯥꯔꯗ ꯅꯝꯕꯔ 2ꯒꯤ ꯃꯌꯥꯡꯂꯝꯕꯝ ꯑꯣꯡꯕꯤ ꯎꯃꯥ ꯗꯦꯕꯤ, ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞꯅꯤ꯫ ꯎꯃꯥꯕꯨ ꯑꯍꯥꯟꯕꯗ ꯇꯔꯥꯝꯅ ꯑꯣꯛꯆꯔꯤ꯫ ꯑꯍꯥꯟꯕꯗ ꯑꯩꯈꯣꯏ ꯎꯃꯥꯅ ꯃꯌꯥꯝꯗ ꯑꯃꯨꯛꯇꯪ ꯁꯛ ꯇꯥꯛꯄꯤꯌꯨ, ꯏꯁꯥꯒꯤ ꯃꯤꯡ, ꯏꯁꯥꯒꯤ ꯋꯥꯔꯗ ꯅꯝꯕꯔ, ꯑꯗꯨꯗꯒꯤ ꯏꯁꯥꯅ ꯂꯦꯞꯄꯤꯕ ꯄꯥꯔꯇꯤ, ꯁꯤꯒꯤ ꯃꯁꯛ ꯑꯝꯇ ꯃꯌꯥꯝꯗ ꯍꯥꯏꯕꯤꯌꯨ꯫ ꯑꯩ ꯍꯥꯏꯖꯒꯦ꯫ ꯑꯩ ꯃꯌꯥꯡꯂꯝꯕꯝ ꯑꯣꯡꯕꯤ ꯎꯃꯥ ꯗꯦꯕꯤ꯫ ꯑꯩ ꯋꯥꯔꯗ ꯅꯝꯕꯔ 2꯫ ꯑꯩꯅ ꯂꯦꯞꯆꯔꯤꯕ ꯑꯁꯤꯅ INC candidate ꯑꯣꯏꯅ ꯑꯩ ꯂꯩꯖꯔꯤ꯫ ꯑꯩꯍꯥꯛ ꯏꯁꯥ ꯑꯍꯥꯟꯕ ꯑꯩ ꯑꯣꯏꯖꯔꯤꯕꯁꯤ ꯑꯩ ꯁꯤꯇꯤꯡ ꯀꯥꯎꯟꯁꯤꯂꯔ ꯑꯃ ꯑꯣꯏꯅꯁꯨ ꯂꯩꯖꯔꯤ꯫ ꯍꯧꯖꯤꯛ ꯍꯧꯖꯤꯛ ꯁꯤꯇꯤꯡ ꯀꯥꯎꯟꯁꯤꯂꯔ ꯑꯣꯏꯕꯤꯔꯤ ꯍꯥꯏꯕ? ꯍꯣꯏ, ꯑꯣꯏꯖꯔꯤ꯫ ꯑꯗꯨ ꯍꯧꯖꯤꯛ ꯎꯃꯥꯅ ꯍꯧꯖꯤꯛ ꯍꯧꯖꯤꯛꯁꯨ ꯑꯃꯨꯛ ꯍꯧꯖꯤꯛꯀꯤ ꯍꯟꯗꯛꯀꯤ ꯂꯥꯛꯏꯕ ꯃ꯭ꯌꯨꯅꯤꯁꯤꯄꯥꯜ ꯀꯥꯎꯟꯁꯤꯜꯁꯤꯗꯁꯨ ꯀꯥꯎꯟꯁꯤꯂꯔ ꯑꯃ ꯑꯣꯏꯅ ꯍꯧꯖꯤꯛ ꯃꯤꯔꯦꯞ ꯑꯣꯏꯅ ꯆꯣꯡꯊꯣꯛꯄꯤꯔꯛꯏꯕꯅꯤꯅ, ꯏꯁꯥꯅ ꯇꯧꯅꯤꯡꯉꯤꯕ ꯊꯕꯛ ꯊꯧꯔꯝꯁꯤꯡꯒꯤ ꯃꯇꯥꯡꯗ, ꯍꯥꯏꯗꯤ ꯏꯁꯥ ꯍꯧꯖꯤꯛ ꯍꯧꯖꯤꯛ ꯑꯅꯧꯕ ꯀꯔꯤ ꯄꯥꯏꯈꯠꯅꯤꯡꯉꯤ, ꯋꯥꯔꯗꯀꯤ ꯃꯇꯥꯡꯗ ꯀꯔꯤ ꯑꯁꯣꯏꯕ ꯂꯩꯔꯤ, ꯀꯔꯤ ꯁꯣꯠꯊꯍꯧꯕ ꯂꯩꯔꯤ ꯍꯥꯏꯕꯅꯆꯤꯡꯕꯒꯤ ꯃꯔꯝꯗ ꯋꯥꯐꯝ ꯈꯔ ꯊꯝꯕꯤꯌꯨ꯫ ꯍꯣꯏ, ꯑꯩꯅ ꯍꯧꯖꯤꯛ ꯁꯤꯇꯤꯡ ꯀꯥꯎꯟꯁꯤꯂꯔ ꯑꯣꯏꯔꯤꯉꯩꯁꯤꯗ ꯑꯩꯅ, ꯀꯔꯤ ꯍꯥꯏꯅꯤ, ꯑꯩ ꯗ꯭ꯔꯦꯟꯗ ꯑꯌꯥꯝꯕ ꯏꯝꯐꯦꯁꯤꯁ ꯄꯤꯔꯒ ꯇꯧꯖꯔꯛꯏ꯫ ꯑꯩꯅ ꯍꯧꯖꯤꯛ ꯍꯧꯖꯤꯛ ꯑꯣꯏꯖꯔꯤꯉꯩꯗ ꯊꯕꯛ ꯈꯔ ꯑꯃꯗꯤ ꯑꯩ ꯑꯗꯨꯝ ꯄꯥꯡꯊꯣꯛꯆꯈ꯭ꯔꯦ꯫ ꯑꯗꯨꯕꯨ ꯃꯈꯥ ꯇꯥꯕꯗ ꯑꯩꯅ ꯇꯧꯖꯅꯤꯡꯕ ꯊꯕꯛꯁꯤꯡꯗꯤ ꯍꯧꯖꯤꯛ ꯑꯩꯅ ꯇꯧꯖꯈꯤꯕ ꯗ꯭ꯔꯦꯟꯁꯤꯗ ꯋꯥꯠꯍꯧꯔꯤꯕ ꯁꯔꯨꯛ ꯈꯔ ꯐꯨꯠ 14,000 ꯔꯣꯝꯒꯤ ꯇꯧꯖꯈ꯭ꯔꯦ꯫ 14 ꯔꯣꯝꯁꯤ ꯃꯅꯨꯡꯗ 13 ꯔꯣꯝ ꯇꯧꯈ꯭ꯔꯦ꯫ ꯑꯗꯨꯒ 1000ꯒꯨꯝꯕ ꯋꯥꯠꯂꯤ, ꯁꯤꯃ ꯑꯩ ꯂꯣꯏꯁꯤꯟꯖꯒꯦ ꯍꯥꯏꯕ ꯆꯞ ꯆꯥꯅ ꯑꯩ ꯈꯟꯖꯔꯤ ꯑꯩ ꯋꯥꯈꯜꯗ꯫ ꯑꯗꯨꯒ ꯏꯔꯣꯏꯅꯅ ꯑꯩꯈꯣꯏꯒꯤ ꯄ꯭ꯔꯖꯥꯅꯁꯨ ꯊꯥꯡꯒꯠꯄꯤꯔꯛꯄꯀꯣ꯫ ꯑꯩꯅ ꯍꯧꯖꯤꯛ ꯍꯧꯖꯤꯛꯀꯤ ꯑꯩꯈꯣꯏꯒꯤ ꯁꯨꯝ ꯀꯦꯃꯦꯔꯥ ꯃꯤꯇꯤꯡ ꯑꯃ ꯑꯃ ꯇꯧꯕꯁꯤꯗ ꯑꯩꯈꯣꯏꯒꯤ ꯃꯥꯟꯗꯣꯞ, ꯃꯃꯥꯡꯒꯤ ꯃꯥꯟꯗꯣꯞꯁꯤ, ꯅꯤꯇ꯭ꯌꯥꯅꯟꯗ ꯃꯥꯟꯗꯣꯞꯁꯤ ꯑꯩꯈꯣꯏ ꯃꯤꯒ ꯌꯦꯡꯕꯗ ꯌꯥꯝꯅ ꯐꯖꯗ꯭ꯔꯦ꯫ ꯑꯗꯨꯅ ꯃꯁꯤ ꯁꯦꯝꯕꯤꯌꯨ ꯍꯥꯏꯕꯒꯤ ꯑꯁꯤꯁꯨ ꯊꯥꯡꯒꯠꯄꯤꯔꯛꯏ꯫ ꯑꯗꯨꯕꯨ ꯑꯩꯅꯁꯨ ꯆꯞ ꯆꯥꯅ ꯃꯁꯤ ꯐꯖꯕ ꯃꯑꯣꯡꯗ ꯁꯦꯝꯒꯦ ꯍꯥꯏꯅ ꯈꯟꯖꯔꯤ꯫ ꯑꯗꯨꯒ ꯑꯩꯈꯣꯏꯒꯤ ꯀ꯭ꯂꯕꯁꯤꯁꯨ ꯃꯐꯝꯁꯤ ꯆꯥꯗ꯭ꯔꯦ, ꯌꯥꯝꯁꯨ ꯐꯖꯗ꯭ꯔꯦ꯫ ꯑꯗꯨꯅ ꯀ꯭ꯂꯕꯁꯤꯁꯨ ꯑꯩꯈꯣꯏ ꯃꯐꯝ ꯆꯥꯕ ꯌꯦꯡꯉꯒ ꯑꯩꯈꯣꯏ ꯄ꯭ꯔꯖꯥꯁꯤꯡꯒ ꯇꯥꯟꯅꯔꯒ ꯐꯖꯕ ꯃꯑꯣꯡꯗ ꯃꯐꯝ ꯆꯥꯕ ꯑꯃ ꯌꯦꯡꯉꯒ ꯑꯩ ꯇꯧꯖꯒꯦꯅ ꯈꯟꯖꯔꯤ꯫ ꯑꯗꯨꯒ ꯏꯔꯣꯏꯅꯅ ꯑꯩꯈꯣꯏ ꯑꯇꯣꯞꯄꯁꯤꯡꯗꯤ ꯑꯩꯈꯣꯏꯒꯤ ꯄ꯭ꯔꯖꯥꯁꯤꯡꯅ ꯊꯥꯡꯒꯠꯄꯤꯔꯛꯄ ꯑꯦꯅꯤ ꯊꯕꯛ, ꯑꯦꯅꯤ ꯋꯥꯛ ꯑꯩꯅ ꯉꯝꯖꯕ ꯃꯈꯩ ꯄꯨꯊꯣꯛꯆꯔꯒ ꯑꯩꯈꯣꯏ ꯑꯣꯅꯔꯦꯕꯜ MLAꯒ ꯈꯨꯠꯁꯝꯅꯔꯒ ꯑꯩ ꯊꯕꯛꯁꯤꯡ ꯑꯁꯤ ꯄꯥꯏꯈꯠꯆꯒꯦ ꯍꯥꯏꯅ ꯑꯩ ꯐꯤꯔꯦꯞ ꯂꯧꯖꯔꯤ꯫ ꯃꯁꯤꯗ ꯌꯥꯝꯅꯁꯨ ꯅꯨꯡꯉꯥꯏꯖꯔꯦ꯫ ꯇꯧꯅꯤꯡꯕꯁꯤꯡꯁꯨ ꯈꯔ ꯐꯣꯡꯗꯣꯛꯆꯔꯦ꯫ ꯑꯗꯣ ꯃꯔꯛꯁꯤꯗ ꯑꯩꯈꯣꯏꯅ ꯍꯥꯏꯖꯗꯣꯏꯁꯤ ꯀꯩꯁꯨ ꯌꯥꯝ ꯍꯦꯟꯅ ꯑꯩꯈꯣꯏꯅ ꯋꯥꯐꯝ ꯑꯃꯁꯨ ꯊꯝꯖꯅꯤꯡꯉꯤ꯫ ꯍꯣꯏ꯫ ꯍꯧꯖꯤꯛ ꯀꯛꯆꯤꯡ ꯐꯥꯎꯟꯗꯦꯁꯟꯒ ꯏꯃꯦꯖ TVꯒ ꯆꯠꯊꯔꯤꯕꯁꯤꯗ ꯑꯩꯈꯣꯏꯅ ꯍꯌꯦꯡ ꯀꯩꯅꯣꯅ ꯑꯩꯈꯣꯏ ꯎꯃꯥꯅ ꯍꯌꯦꯡꯁꯤ ꯀꯥꯎꯟꯁꯤꯂꯔ ꯑꯣꯏꯅ ꯃꯤꯔꯦꯞꯁꯤꯗ ꯃꯥꯏ ꯄꯥꯛꯅ ꯀꯥꯔꯛꯑꯕ ꯃꯇꯝꯁꯤꯗ ꯍꯣꯏ꯫ ꯑꯩꯈꯣꯏꯒꯤ ꯃ꯭ꯌꯨꯅꯤꯁꯤꯄꯥꯂꯤꯇꯤ ꯑꯦꯔꯤꯌꯥꯒꯤ ꯑꯩꯈꯣꯏ ꯀꯥꯎꯟꯁꯤꯂꯔ ꯑꯃꯃꯝꯒꯤꯁꯨ ꯑꯗꯨꯝ ꯃꯥꯒꯤ ꯃꯥꯒꯤ ꯇꯧꯐꯝ ꯊꯣꯛꯄ ꯃꯥꯒꯤ ꯋꯥꯔꯗ ꯋꯥꯔꯗꯀꯤꯁꯨ ꯄꯩꯁꯥ ꯑꯗꯨꯝ ꯂꯩꯔꯝꯒꯅꯤ ꯍꯥꯏꯔꯤꯕ꯫ ꯂꯩ, ꯂꯩ꯫ ꯃꯁꯤꯅ ꯆꯍꯤ ꯐꯪꯉꯤꯕ ꯄꯩꯁꯥꯁꯤꯡꯁꯤꯅ ꯑꯩ ꯍꯟꯗꯛꯀꯤ ꯆꯍꯤꯁꯤꯃꯒꯤꯁꯤꯗ ꯁꯤꯒꯤ ꯕꯖꯦꯠꯁꯦ ꯑꯩꯒꯤ ꯋꯥꯔꯗꯁꯤꯒꯤ ꯑꯣꯏꯅ ꯊꯕꯛ ꯁꯤ ꯇꯧꯒꯦ, ꯁꯤ ꯇꯧꯒꯦ ꯍꯥꯏꯕꯒꯤ ꯑꯩꯈꯣꯏꯅ ꯄꯥꯝꯖꯔꯤꯁꯤꯅ ꯍꯣꯏ꯫ ꯑꯗꯨꯝꯕꯒꯤ ꯑꯩꯈꯣꯏꯅ ꯆꯥꯔꯠ ꯑꯃ ꯑꯩꯈꯣꯏꯅ ꯁꯦꯝꯗꯣꯛꯄꯤꯔꯕ꯫ ꯍꯣꯏ꯫ ꯑꯗꯨꯒ ꯕꯣꯔꯗ ꯑꯃꯗ ꯊꯦꯠꯇꯣꯛꯄꯤꯕ꯫ ꯕꯣꯔꯗꯁꯤꯗꯤ ꯍꯧꯖꯤꯛꯀꯤ ꯀꯛꯆꯤꯡ ꯐꯥꯎꯟꯗꯦꯁꯟꯅꯁꯨ ꯃꯣꯏꯅ ꯑꯗꯨꯝ ꯁ꯭ꯄꯣꯟꯁꯔ ꯇꯧꯔꯅꯤ, ꯄꯩꯁꯥ ꯃꯣꯏ ꯄꯨꯊꯣꯛꯑꯅꯤ꯫ ꯑꯗꯣ ꯁꯨꯃꯥꯏꯅ ꯊꯦꯠꯇꯣꯛꯄꯤꯕ ꯀꯔꯤ ꯀꯥꯏ? ꯃꯁꯤ ꯄ꯭ꯔꯖꯥꯁꯨ ꯈꯪꯅꯕꯅꯤ꯫ ꯍꯟꯗꯛꯇꯤ ꯑꯩ ꯁꯤ ꯂꯝꯕꯤ ꯁꯦꯝꯒꯦ ꯈꯜꯂꯤ, ꯁꯤꯒꯤꯁꯤ ꯁꯨꯃꯥꯏꯅ, ꯑꯗꯨ ꯑꯣꯏꯔꯒꯗꯤ ꯄ꯭ꯔꯖꯥꯒꯁꯨ ꯌꯥꯝꯅ ꯍꯦꯟꯅ ꯅꯛꯅꯕ ꯃꯔꯤ ꯑꯃ ꯂꯩꯗꯅ꯫ ꯌꯥꯏ, ꯌꯥꯏ꯫ ꯑꯗꯨꯝꯕ ꯑꯀꯥꯏꯕ ꯀꯔꯤꯃꯨꯛ ꯂꯩꯇꯦ꯫ ꯃꯗꯨꯗ ꯌꯥꯝ ꯐꯩ꯫ ꯑꯩꯈꯣꯏ ꯑꯁꯣꯝꯅ ꯁꯦꯝꯕꯤꯔꯛꯄꯗꯨ꯫ ꯍꯣꯏ, ꯑꯗꯨꯝ ꯆꯥꯔꯠꯇꯨ ꯁꯦꯝꯗꯣꯛꯄꯤꯔꯒ, ꯑꯩꯈꯣꯏ ꯄ꯭ꯔꯖꯥꯒꯤ ꯑꯄꯥꯝꯕꯁꯨ ꯍꯪꯅꯖꯔꯒ, ꯑꯩꯅ ꯇꯧꯖꯅꯤꯡꯕ ꯊꯕꯛꯁꯤꯡꯗꯨ ꯑꯗꯨꯝ ꯑꯩ ꯑꯗꯨꯝ ꯇꯧꯖꯒꯦ꯫ ꯑꯗꯨꯒ ꯋꯥꯐꯝ ꯑꯃꯒꯅ ꯑꯩꯈꯣꯏꯅ ꯍꯥꯟꯅꯁꯨ ꯀꯥꯎꯟꯁꯤꯂꯔ ꯀꯥꯕꯤꯔꯝꯃꯕꯅꯤꯅ ꯑꯩꯈꯣꯏ ꯊꯥ ꯈꯨꯗꯤꯡꯒꯤ ꯀꯥꯎꯟꯁꯤꯜ ꯑꯣꯐꯤꯁꯇ ꯀꯥꯎꯟꯁꯤꯂꯔꯁꯤꯡꯒꯤ ꯑꯣꯏꯕ ꯃꯤꯇꯤꯡ, ꯃꯤꯐꯝ ꯑꯃꯁꯨ ꯑꯩꯈꯣꯏ ꯊꯕꯛꯀꯤ ꯃꯇꯥꯡꯗ ꯍꯥꯏꯐꯦꯠ ꯍꯥꯏꯐꯦꯠ ꯃꯤꯐꯝ ꯑꯃꯗꯤ ꯐꯝꯃꯝꯒꯅꯤ ꯍꯥꯏꯔꯤꯕ? ꯐꯝꯃꯤ, ꯐꯝꯃꯤ꯫ ꯊꯥ ꯑꯃꯃꯝꯗ ꯑꯃꯨꯛ ꯐꯝꯃꯤ꯫ ꯐꯝꯃꯤꯕ ꯃꯤꯐꯝꯁꯤꯗ ꯄꯣꯂꯤꯁꯤ ꯑꯩꯈꯣꯏ ꯕꯖꯥꯔꯁꯤ ꯀꯔꯝꯍꯥꯏꯅ ꯇꯧꯁꯤꯒꯦ, ꯅꯠꯇ꯭ꯔꯒꯅ ꯍꯟꯗꯛꯀꯤ ꯃꯇꯥꯡꯁꯤꯅ ꯐꯟꯁꯤꯅ ꯑꯗꯨꯃꯥꯏꯅ ꯈꯟꯅꯔꯝꯒꯅꯤ ꯍꯥꯏꯔꯤꯕ꯫ ꯈꯟꯅꯩ꯫ ꯁꯤꯒꯨꯝꯕ ꯊꯕꯛꯁꯤꯡꯁꯤ ꯍꯣꯏ ꯑꯣꯐꯤꯁꯤꯌꯦꯜ ꯑꯣꯏꯕ, ꯀꯟꯐꯤꯗꯦꯟꯁꯤꯌꯦꯜ ꯑꯣꯏꯕ, ꯃꯌꯥꯝꯗ ꯈꯪꯍꯟꯕ ꯌꯥꯗꯕꯁꯨ ꯂꯩꯔꯝꯒꯅꯤ꯫ ꯑꯗꯨꯒ ꯑꯌꯥꯝꯕ ꯍꯧꯖꯤꯛꯇꯤ ꯑꯦꯁꯦꯝꯕ꯭ꯂꯤ ꯃꯤꯐꯝ ꯐꯥꯎꯕ ꯑꯩꯈꯣꯏꯅ ꯚꯤꯗꯤꯑꯣ ꯇꯦꯂꯤꯀꯥꯁ ꯑꯩꯈꯣꯏ ꯗꯨꯔꯗꯔꯁꯟꯗ ꯈꯪꯗꯦ ꯂꯣꯏ ꯎꯠꯂꯦꯕ꯫ ꯁꯨꯃꯥꯏꯅ ꯑꯩꯈꯣꯏꯁꯨ ꯑꯩꯈꯣꯏꯅ ꯈꯜꯂꯤꯁꯤꯅ ꯑꯩꯈꯣꯏꯅ ꯄ꯭ꯔꯖꯥꯒ ꯍꯦꯟꯅ ꯅꯛꯁꯟꯅꯅꯕꯅꯤ, ꯍꯣꯏ꯫ ꯀꯥꯎꯟꯁꯤꯂꯔꯁꯤꯡꯒ ꯍꯦꯟꯅ ꯅꯨꯡꯁꯤꯅꯅꯕ꯫ ꯍꯣꯏ꯫ ꯅꯠꯇ꯭ꯔꯒꯗꯤ ꯃꯌꯥꯝꯅ ꯍꯧꯖꯤꯛꯁꯤ ꯇꯣꯉꯥꯟ ꯇꯣꯉꯥꯟꯅ ꯎꯕꯒꯨꯝꯅ ꯄꯣꯂꯤꯇꯤꯁꯤꯌꯥꯟꯁꯤꯡꯁꯤ ꯄ꯭ꯔꯖꯥꯅ ꯃꯣꯏꯁꯤ ꯚꯣꯠ ꯃꯌꯥꯗꯅ ꯀꯩꯅꯣ ꯇꯧꯏ, ꯚꯣꯠ ꯂꯣꯏꯈꯤꯗꯩꯗꯤ ꯍꯦꯛꯇ ꯇꯣꯉꯥꯟ ꯇꯥꯏ ꯍꯥꯏꯕ ꯋꯥꯐꯝ ꯑꯃꯁꯨ ꯑꯩꯈꯣꯏ ꯂꯣꯏꯅ ꯈꯪꯅꯔꯦꯕ ꯁꯤ ꯋꯥꯐꯝꯁꯦ꯫ ꯍꯣꯏ꯫ ꯃꯁꯤ ꯍꯦꯟꯅ ꯑꯩꯈꯣꯏꯒꯤ ꯐꯅꯕ, ꯑꯗꯒꯤ ꯆꯥꯎꯈꯠꯄ ꯑꯩꯈꯣꯏꯒꯤ ꯂꯝꯗꯝ ꯑꯃ ꯑꯣꯏꯅꯕ, ꯀꯥꯎꯟꯁꯤꯂꯔꯁꯤꯡꯅ ꯃꯤꯇꯤꯡ ꯃꯤꯐꯝ ꯐꯝꯃꯤꯕ ꯃꯣꯏ ꯈꯟꯅ ꯅꯩꯅꯔꯤꯕꯁꯤꯡꯁꯤ ꯑꯩꯈꯣꯏꯅ ꯀꯣꯚꯔꯦꯖ ꯇꯧꯔꯒ ꯑꯩꯈꯣꯏꯅ ꯃꯌꯥꯝꯗ ꯈꯪꯍꯟꯅꯕꯒꯤ ꯑꯩꯈꯣꯏꯒꯤꯁꯨ ꯑꯄꯥꯝꯕ ꯑꯃ ꯂꯩꯖꯩ ꯍꯥꯏꯖꯔꯤꯕ꯫ ꯃꯁꯤꯗ ꯍꯌꯦꯡ ꯑꯩꯈꯣꯏꯅ ꯀꯥꯎꯟꯁꯤꯜꯁꯤꯗ ꯑꯩꯈꯣꯏꯅ ꯍꯥꯏꯖꯔꯛꯄ ꯃꯇꯝꯗ ꯆꯤꯌꯥꯔꯄꯔꯁꯟꯅ ꯈꯪꯗꯦ, ꯑꯩꯈꯣꯏ ꯁꯨꯃꯥꯏꯅ ꯃꯤꯐꯝꯁꯤ ꯊꯥ ꯈꯨꯗꯤꯡꯒꯤ ꯄꯥꯡꯊꯣꯛꯄꯁꯤꯗ ꯑꯩꯈꯣꯏꯁꯨ ꯃꯦꯗꯤꯌꯥꯒꯤ ꯊ꯭ꯔꯨꯗ ꯇꯧꯔꯒ ꯃꯌꯥꯝ ꯈꯪꯍꯟꯒꯦ ꯍꯥꯏꯕꯁꯤꯗ ꯍꯌꯦꯡ ꯀꯥꯎꯟꯁꯤꯂꯔ ꯑꯃ ꯑꯣꯏꯅ ꯍꯌꯦꯡ ꯑꯩꯈꯣꯏꯒꯤ ꯋꯥꯐꯝꯁꯤꯗ ꯐꯤꯔꯦꯞ, ꯏꯁꯥꯒꯤ ꯐꯤꯔꯦꯞ, ꯍꯥꯏꯗꯤ ꯑꯩꯈꯣꯏꯅ ꯍꯥꯏꯕꯁꯤ ꯃꯁꯤ ꯑꯩꯒꯤ ꯐꯤꯔꯦꯞ ꯑꯩ ꯌꯥꯅꯤꯡꯉꯤ ꯍꯥꯏꯅ ꯂꯧꯕꯤꯗꯣꯔꯤꯕ꯭ꯔꯥ, ꯅꯠꯇ꯭ꯔꯒ ꯍꯥꯏꯗꯤ ꯃꯁꯤꯗꯤ ꯃꯌꯥꯝꯒꯤ ꯃꯣꯠꯅꯤ ꯍꯥꯏꯅ ꯂꯧꯕꯤꯗꯣꯔꯤꯕ꯭ꯔꯥ ꯍꯥꯏꯕꯗꯨꯃ ꯈꯪꯖꯅꯤꯡꯕ꯫ ꯑꯩꯒꯤꯗꯤ ꯃꯁꯤꯗ ꯑꯗꯨꯝ ꯌꯥꯖꯅꯤꯡꯉꯤ꯫ ꯍꯥꯏꯗꯤ ꯑꯩꯈꯣꯏ ꯄ꯭ꯔꯖꯥꯒ ꯅꯛꯁꯤꯟꯅꯅ ꯑꯩꯈꯣꯏ ꯊꯕꯛ ꯈꯨꯗꯤꯡꯃꯛꯁꯤꯗ ꯈꯪꯃꯤꯟꯅꯕꯁꯤ ꯑꯩꯈꯣꯏ ꯃꯊꯧ ꯇꯥꯏꯌꯦꯕ꯫ ꯑꯁꯤ ꯀꯔꯤꯒꯨꯝꯕ ꯑꯩꯈꯣꯏꯅꯗꯤ ꯁꯦꯡꯅ ꯆꯨꯝꯅ ꯇꯧꯖꯔꯤꯕ, ꯑꯁꯤ ꯈꯪꯗꯕꯗꯒꯤ ꯄ꯭ꯔꯖꯥꯁꯤꯡꯅꯗꯤ ꯂꯥꯟꯅꯁꯨ ꯎꯔꯛꯑꯦꯕ꯫ ꯑꯗꯨ ꯚꯤꯗꯤꯑꯣ ꯀꯦꯃꯦꯔꯥꯁꯤ ꯅꯝꯃꯒ ꯑꯩꯈꯣꯏ ꯄꯨꯟꯅ ꯆꯠꯃꯤꯟꯅꯔꯒꯗꯤ ꯄ꯭ꯔꯖꯥꯒꯤꯁꯨ ꯑꯁꯦꯡꯕ, ꯍꯥꯏꯗꯤ ꯀꯩꯅꯣꯗꯣ ꯄꯨꯔꯛꯀꯅꯤ ꯍꯥꯏꯔꯤꯕ꯫ ꯃꯥꯅꯤ, ꯃꯥꯅꯤ꯫ ꯑꯗꯨꯅ ꯑꯩꯈꯣꯏ ꯑꯗꯨꯝ ꯑꯁꯤꯒꯤ ꯑꯗꯨꯝ ꯄꯥꯝꯖꯩ ꯍꯥꯏꯇꯥꯔꯦ꯫ ꯑꯗꯣ ꯍꯧꯖꯤꯛ ꯀꯛꯆꯤꯡꯗ ꯌꯥꯝꯅ ꯃꯔꯨ ꯑꯣꯏꯅ ꯑꯩꯈꯣꯏꯒꯤ ꯌꯨꯝꯊꯣꯡ ꯈꯨꯗꯤꯡꯗ ꯊꯦꯡꯅꯔꯤꯕ ꯑꯋꯥꯕ ꯍꯥꯏꯔꯒꯗꯤ ꯏꯂꯦꯛꯇ꯭ꯔꯤꯁꯤꯇꯤ ꯐꯤꯕꯝꯗꯤ ꯍꯥꯟꯅꯗꯒꯤ ꯈꯔꯗꯤ ꯐꯒꯠꯂꯦ, ꯄꯨꯔꯥ ꯐꯕ ꯅꯠꯇ꯭ꯔꯒꯁꯨ꯫ ꯍꯣꯏ꯫ ꯃꯁꯤꯗꯤ ꯃꯌꯥꯝ ꯂꯣꯏ ꯈꯪꯅꯕ ꯋꯥꯐꯝꯅꯤ, ꯑꯩꯈꯣꯏꯅ ꯍꯥꯏꯖꯤꯟꯅꯔꯨꯕ ꯌꯥꯕ ꯄꯣꯠꯅꯁꯨ ꯅꯠꯇꯦ ꯍꯥꯏꯔꯤꯕ꯫ ꯍꯧꯖꯤꯛ ꯏꯁꯤꯡꯒꯤ ꯊꯛꯅꯕ ꯗ꯭ꯔꯤꯡꯀꯤꯡ ꯋꯥꯇꯔꯒꯤ ꯐꯤꯕꯝꯁꯤꯗꯤ ꯍꯧꯖꯤꯛ ꯐꯥꯎꯕ ꯊꯣꯏꯗꯣꯛꯅ ꯐꯒꯠꯄ ꯂꯩꯇꯕꯒꯨꯝ ꯇꯧꯏ꯫ ꯑꯗꯣ ꯃꯁꯤꯒꯤ ꯃꯇꯥꯡꯁꯤꯗꯤ ꯀꯔꯤ ꯍꯥꯏꯕꯤꯅꯤꯡꯉꯤ? ꯗ꯭ꯔꯤꯡꯀꯤꯡ ꯋꯥꯇꯔꯁꯤ ꯑꯩꯈꯣꯏ ꯄꯨꯔꯥ ꯐꯒꯠꯇꯦ ꯍꯥꯏꯅꯗꯤ ꯂꯧꯕ ꯌꯥꯗꯦ꯫ ꯀꯩꯒꯤꯅꯣꯗ ꯑꯩꯈꯣꯏ ꯏꯁꯤꯡ ꯍꯥꯏꯁꯤ ꯋꯥꯏꯁꯤꯅꯕꯨ ꯈꯔ ꯍꯦꯜꯂꯝꯗꯣꯏꯔꯥ ꯈꯜꯂꯤ꯫ ꯑꯩ ꯏꯁꯥ ꯋꯥꯏꯗꯩꯅꯤ, ꯋꯥꯔꯗ ꯅꯝꯕꯔ 2ꯁꯤ꯫ ꯑꯗꯨ ꯑꯩꯈꯣꯏꯁꯤ ꯏꯁꯤꯡ ꯁꯨꯛꯐꯪ ꯐꯪꯗꯕ, ꯁꯨꯛꯆꯥ ꯆꯥꯗꯕ, ꯑꯩꯈꯣꯏ ꯌꯥꯝꯅ ꯋꯥꯕ, ꯇꯨꯔꯦꯜꯁꯨ ꯂꯩꯇꯕ ꯃꯐꯝꯅꯤ ꯍꯥꯏꯔꯤꯕ꯫ ꯑꯗꯨ ꯄꯨꯈ꯭ꯔꯤꯁꯨ ꯃꯤꯁꯤꯅ ꯁꯨꯝ ꯀꯣꯡꯁꯜꯂꯛꯄꯅ ꯂꯩꯇꯕ꯫ ꯑꯗꯨꯕꯨ ꯍꯧꯖꯤꯛꯇꯤ ꯑꯩꯈꯣꯏ ꯇꯣꯇꯤꯁꯤ ꯐꯪꯅꯕꯒꯤꯗꯃꯛꯇ ꯌꯥꯝꯅ ꯀꯟꯅ ꯍꯣꯠꯅꯩ꯫ ꯑꯩꯈꯣꯏ ꯁ꯭ꯀꯤꯝ ꯑꯃ ꯑꯣꯅꯔꯦꯕꯜ MLAꯒ ꯇꯥꯟꯅꯔꯒ ꯑꯩꯈꯣꯏꯒꯤ ꯀꯩꯅꯣꯗ, ꯀꯥꯎꯟꯁꯤꯜꯗ ꯂꯥꯛꯑꯒ ꯏꯁꯤꯡꯒꯤ ꯑꯩꯈꯣꯏꯒꯤ ꯁ꯭ꯀꯤꯝ ꯑꯃ ꯂꯩꯕꯗꯨꯗꯒꯤ ꯍꯧꯖꯤꯛ ꯋꯥꯇꯔ ꯁꯄ꯭ꯂꯥꯏꯁꯤ ꯆꯂꯥꯏꯕ ꯍꯧꯔꯦ꯫ ꯑꯗꯨ ꯋꯥꯇꯔ ꯁꯄ꯭ꯂꯥꯏ ꯆꯂꯥꯏꯕ ꯍꯧꯔꯤꯁꯤ ꯑꯩꯈꯣꯏ ꯆꯞ ꯆꯥꯕ ꯍꯥꯟꯅꯒꯤ ꯑꯩꯈꯣꯏꯗꯤ ꯁ꯭ꯀꯤꯝꯗꯨ, ꯑꯅꯧꯕ ꯁ꯭ꯀꯤꯝꯁꯤꯗꯤ ꯄꯨꯔꯥ ꯂꯣꯏꯕ ꯑꯣꯏꯗ꯭ꯔꯤ꯫ ꯍꯥꯟꯅꯒꯤ ꯁ꯭ꯀꯤꯝꯗꯨꯗꯒꯤ ꯍꯧꯖꯤꯛ ꯁꯤꯖꯤꯟꯅꯔꯤꯕꯅꯦꯕ꯫ ꯁꯤꯖꯤꯟꯅꯕꯁꯤ ꯍꯥꯟꯅꯗꯤ ꯇꯣꯇꯤꯁꯤ ꯐꯪꯕ ꯉꯝꯃꯝꯗꯦ꯫ ꯑꯗꯨꯕꯨ ꯃꯔꯨ ꯑꯣꯏꯅ ꯍꯥꯏꯗꯤ ꯑꯩꯈꯣꯏ ꯀꯥꯎꯟꯁꯤꯜ ꯃꯈꯩ ꯅꯩꯅꯔꯒ ꯏꯁꯤꯡꯁꯤ ꯐꯪꯗꯕ ꯌꯥꯗꯦ ꯍꯥꯏꯕꯗꯒꯤ ꯑꯩꯈꯣꯏ ꯅꯩꯅꯖꯔꯒ ꯏꯁꯤꯡꯁꯤ ꯊꯥꯕ ꯍꯧꯔꯦ, ꯋꯥꯔꯗ ꯋꯥꯔꯗꯇꯀꯣ꯫ ꯑꯩꯈꯣꯏꯒꯤ ꯐꯣꯝ ꯊꯥꯔꯒ, ꯐꯣꯝ ꯃꯦꯟꯁꯤꯜꯂꯒ ꯄꯤꯔꯛꯄ ꯀꯥꯡꯕꯨ ꯇꯣꯇꯤꯁꯤ ꯍꯨꯠꯇꯅ ꯆꯥꯕ ꯍꯧꯅꯔꯕꯅꯤ꯫ ꯇꯦꯛꯁ ꯊꯤꯕ ꯌꯥꯎꯅꯔꯕꯅꯤ꯫ ꯋꯥꯔꯗ ꯅꯝꯕꯔ 9ꯗ, 10ꯗ, 8ꯇ, ꯑꯗꯒꯤ ꯋꯥꯔꯗ ꯅꯝꯕꯔ 5ꯇ, ꯍꯣꯏ, ꯍꯣꯏ꯫ 4ꯗ, ꯃꯐꯝ ꯈꯔꯗꯤ ꯇꯦꯛꯁ ꯂꯧꯔꯒ ꯑꯩꯈꯣꯏ ꯍꯧꯔꯦ꯫ ꯑꯗꯨꯒ ꯋꯥꯏꯔꯣꯝꯁꯤꯅꯕꯨ ꯏꯁꯤꯡ ꯏꯖꯥꯎꯕꯗꯅ ꯂꯣꯏꯅꯃꯛ ꯊꯣꯡꯁꯤ ꯇꯥꯎꯗꯈꯤꯕꯗꯒꯤ ꯑꯩꯈꯣꯏ ꯏꯁꯤꯡꯁꯤ ꯇꯔꯜ ꯑꯃꯨꯛ ꯑꯅꯤꯔꯛ ꯀꯨꯝꯕꯗꯤ ꯐꯪ ꯍꯧꯔꯝꯃꯒ ꯑꯗꯨꯝ ꯇꯣꯛꯈ꯭ꯔꯦ꯫ ꯑꯗꯨꯕꯨ ꯍꯟꯗꯛꯁꯤ ꯑꯩꯈꯣꯏ ꯅꯤꯉꯣꯜ ꯆꯥꯛꯀꯧꯕꯁꯤ ꯅꯪꯗꯕ ꯌꯥꯗꯦ ꯍꯥꯏꯗꯨꯅ ꯑꯩꯈꯣꯏ ꯃꯔꯨ ꯑꯣꯏꯅ ꯑꯩꯈꯣꯏꯒꯤ ꯇꯥꯃꯣ ꯕ꯭ꯔꯣꯖꯦꯟ ꯋꯥꯔꯗ ꯅꯝꯕꯔ 1, ꯑꯗꯩ ꯇꯥꯃꯣ ꯃꯙꯨꯁꯨꯗꯟ ꯋꯥꯔꯗ ꯅꯝꯕꯔ 3, ꯑꯩꯈꯣꯏ ꯇꯥꯟꯅꯖꯔꯒ ꯑꯩ ꯏꯁꯥꯃꯛ ꯁꯤ ꯇꯥꯟꯅꯖꯔꯒ ꯑꯩꯈꯣꯏ ꯏꯁꯤꯡꯁꯤ ꯐꯪꯗꯕ ꯌꯥꯗꯦ ꯍꯥꯏꯗꯅ ꯌꯥꯝꯅ ꯀꯟꯅ ꯑꯩꯈꯣꯏ ꯄꯨꯟꯅ ꯍꯣꯠꯅꯃꯤꯟꯅꯔꯒ ꯑꯩꯈꯣꯏ ꯋꯥꯔꯗ ꯔꯤꯚꯤꯌꯨ ꯀꯃꯤꯇꯤꯒꯤ ꯑꯩ ꯏꯁꯥꯃꯛꯀꯤ ꯑꯩꯈꯣꯏ ꯋꯥꯔꯗ ꯃꯦꯝꯕꯔ ꯃꯣꯏ ꯑꯅꯤꯅ ꯑꯁꯤꯒꯤ ꯁꯦꯟꯅꯕ ꯈꯣꯠꯅꯕ ꯄꯥꯏꯞ ꯐꯨꯝꯕꯒꯤ ꯃꯌꯥꯝꯁꯤ ꯍꯣꯠꯅꯗꯅ ꯍꯧꯖꯤꯛꯁꯤ ꯋꯥꯏꯔꯤꯗꯁꯨ ꯏꯁꯤꯡꯁꯤ ꯋꯥꯔꯗ ꯅꯝꯕꯔ 1ꯗ, 2ꯗ, 3ꯗ ꯉꯔꯥꯡꯃꯛꯁꯨ ꯏꯁꯤꯡꯁꯤ ꯌꯥꯝ ꯃꯔꯥꯡ ꯀꯥꯏꯅ ꯇꯥꯏ꯫ ꯍꯣꯏ, ꯍꯣꯏ꯫ ꯍꯥꯏꯗꯤ ꯅꯨꯃꯤꯠ ꯇꯥꯕ ꯃꯣꯏ ꯄꯨꯡ 1-2 ꯆꯨꯞꯅ ꯇꯥꯏꯌꯦꯕ꯫ ꯄꯨꯡ 1-2 ꯆꯨꯞꯅ ꯇꯥꯔꯛꯄ ꯃꯇꯝꯗꯗꯤ ꯏꯁꯤꯡꯁꯤ ꯑꯗꯨꯝ ꯂꯦꯝꯅ ꯄꯥꯅ, ꯍꯥꯏꯗꯤ ꯅꯨꯃꯤꯠ ꯅꯤꯅꯤ ꯍꯨꯝꯅꯤꯒꯤꯗꯤ꯫ ꯑꯗꯨ ꯍꯧꯖꯤꯛꯁꯤ ꯑꯩꯈꯣꯏ ꯍꯞꯇꯥ ꯑꯃꯗ ꯑꯅꯤꯔꯛꯇꯩꯗꯤ ꯇꯥꯗꯅ ꯑꯗꯨꯝ ꯊꯥꯕ ꯉꯝꯕꯒꯤ ꯀꯦꯄꯥꯁꯤꯇꯤꯗ ꯑꯗꯨꯝ ꯂꯩꯔꯦ꯫ ꯑꯗꯨꯒ ꯏꯔꯣꯏꯅꯅ ꯃꯇꯨꯡꯗꯗꯤ ꯍꯦꯟꯅ ꯍꯧꯖꯤꯛꯀꯤ ꯑꯩꯈꯣꯏꯒꯤ ꯑꯅꯧꯕ ꯁ꯭ꯀꯤꯝꯁꯤ ꯑꯩꯈꯣꯏ ꯄꯥꯏꯈꯠꯂꯛꯏꯕꯁꯤ ꯄꯨꯔꯥ ꯑꯩꯈꯣꯏ ꯐꯨꯜꯐꯤꯜ ꯑꯣꯏꯗꯔꯤ꯫ ꯑꯗꯨꯒ ꯐꯨꯜꯐꯤꯜ ꯑꯣꯏꯔꯛꯄ ꯃꯇꯝꯗꯗꯤ ꯑꯩꯈꯣꯏ ꯄꯨꯔꯥ ꯀꯛꯆꯤꯡ ꯑꯄꯨꯝꯕ, ꯍꯣꯜ ꯀꯛꯆꯤꯡꯁꯤ ꯌꯥꯝꯅ ꯏꯁꯤꯡꯁꯤꯗ ꯍꯥꯏꯗꯤ ꯌꯥꯝ ꯅꯨꯡꯉꯥꯏꯕ, ꯃꯩꯒꯤ ꯑꯁꯨꯃꯥꯏꯅ ꯌꯥꯝ ꯅꯨꯡꯉꯥꯏꯕ ꯀꯩꯅꯣꯝ ꯐꯪꯂꯒꯅꯤ ꯍꯥꯏꯅ, ꯃꯍꯥꯎ ꯑꯃ ꯑꯗꯨꯝ ꯐꯪꯂꯒꯅꯤ ꯍꯥꯏꯅ ꯑꯗꯨꯝ ꯈꯜꯂꯤ ꯑꯩꯈꯣꯏ ꯋꯥꯈꯜꯗ꯫ ꯄ꯭ꯔꯖꯥꯅꯁꯨ ꯐꯪꯒꯅꯤ, ꯁꯨꯡꯁꯣꯏ ꯁꯣꯏꯗꯅ ꯐꯪꯒꯅꯤ ꯃꯍꯥꯎꯗꯣ꯫ ꯌꯥꯝ ꯅꯨꯡꯉꯥꯏꯖꯩ꯫ ꯑꯗꯣ ꯃꯈꯥ ꯇꯥꯕꯗ ꯑꯩꯈꯣꯏ ꯍꯧꯖꯤꯛ ꯍꯧꯖꯤꯛ ꯀꯛꯆꯤꯡ ꯕꯖꯥꯔꯒꯤ ꯑꯣꯏꯕ ꯐꯤꯕꯝꯁꯦ, ꯑꯁꯤ ꯃꯤꯁꯨ ꯌꯥꯝ ꯆꯤꯜꯂꯦ꯫ ꯍꯣꯏ꯫ ꯑꯗꯒꯤ ꯐꯝꯐꯝꯁꯤꯁꯨ ꯑꯃꯒ ꯑꯃꯒ, ꯑꯗꯩ ꯀꯔꯤꯒꯨꯝꯕꯗꯁꯨ ꯄꯣꯌꯣꯟꯕꯤꯁꯤꯡꯁꯤ ꯈꯠꯅꯕꯁꯨ ꯌꯥꯎꯔꯦ꯫ ꯌꯥꯎꯔꯦ꯫ ꯑꯗꯩ ꯄꯣꯛꯐꯝ ꯃꯨꯟꯅꯕꯒꯤ꯫ ꯃꯨꯟꯅꯕꯒꯤ꯫ ꯃꯁꯤ ꯐꯅ ꯀꯨꯏꯔꯦ, ꯉꯁꯤ ꯐꯥꯎꯕ ꯃ꯭ꯌꯨꯅꯤꯁꯤꯄꯥꯂꯤꯇꯤꯁꯤꯅ ꯃꯁꯤ ꯑꯩꯈꯣꯏ ꯀꯟꯇ꯭ꯔꯣꯜ ꯇꯧꯕꯁꯨ ꯉꯝꯗ꯭ꯔꯦ꯫ ꯁꯤꯒꯤ ꯃꯇꯥꯡꯁꯤꯗ ꯀꯔꯤ ꯐꯣꯡꯗꯣꯛꯅꯤꯡꯕꯒꯦ? ꯁꯤꯒꯤ ꯃꯇꯥꯡꯁꯤꯗꯤ ꯑꯩꯈꯣꯏ ꯂꯝꯅ ꯄꯤꯛꯄ, ꯃꯤꯅ ꯌꯥꯝ ꯊꯣꯛꯂꯛꯄ ꯀꯣ꯫ ꯑꯗꯨꯅ ꯑꯩꯈꯣꯏꯁꯤ ꯌꯥꯝꯅ ꯑꯋꯥꯕ ꯑꯃ ꯑꯣꯏ꯫ ꯑꯩꯈꯣꯏꯒꯤ, ꯀꯔꯤ ꯍꯥꯏꯅꯤ, ꯑꯁꯤ ꯍꯣꯡꯗꯣꯛꯐꯝꯁꯤ ꯑꯩꯈꯣꯏꯒꯤ ꯍꯣꯡꯗꯣꯛꯅꯕ ꯍꯥꯡꯅꯕꯗꯤ ꯑꯗꯨꯝ ꯈꯟꯅꯩ꯫ ꯑꯩꯈꯣꯏꯁꯨ ꯃ꯭ꯌꯨꯅꯤꯁꯤꯄꯥꯂꯤꯇꯤꯗ ꯑꯩꯈꯣꯏ 12 ꯋꯥꯔꯗ ꯋꯥꯔꯗꯇꯩ ꯀꯥꯈꯠꯂꯛꯏꯕ ꯑꯩꯈꯣꯏ 12ꯁꯤ ꯈꯟꯅꯕ ꯃꯇꯝꯗ ꯍꯥꯟꯅꯒꯤ ꯁ꯭ꯀꯤꯝ ꯑꯩꯈꯣꯏꯒꯤ ꯆꯤꯐ ꯃꯤꯅꯤꯁꯇꯔ ꯍꯣꯏꯅ ꯁꯣꯏ ꯇꯧꯔꯒ ꯂꯩꯈ꯭ꯔꯕ ꯑꯩꯈꯣꯏ ꯕꯖꯥꯔ ꯃꯥꯔꯀꯦꯠ ꯅꯝꯕꯔ 1ꯗ ꯁꯥꯟꯅꯕꯒꯤ ꯄꯣꯂꯤꯁꯤ ꯄ꯭ꯔꯣꯒ꯭ꯔꯥꯝ ꯑꯃꯗꯤ ꯂꯩꯖꯔꯦ꯫ ꯃꯣꯏ ꯂꯩꯕꯥꯛ ꯁꯣꯏꯜ ꯇꯧꯗꯅ, ꯌꯦꯡꯗꯅ ꯃꯌꯥꯝ ꯑꯃ ꯑꯣꯅꯔꯦꯕꯜ MLAꯒ ꯇꯥꯟꯅꯗꯨꯅ ꯂꯩꯈ꯭ꯔꯦ꯫ ꯑꯗꯨ ꯍꯧꯖꯤꯛꯃꯛꯇ ꯃꯗꯨ ꯁꯥꯕꯒꯤ ꯀꯩꯅꯣꯃꯛꯇꯤ, ꯊꯥ ꯃꯁꯤꯡ, ꯅꯨꯃꯤꯠꯃꯛꯇꯤ ꯑꯩꯈꯣꯏ ꯍꯥꯏꯕ ꯉꯝꯗ꯭ꯔꯤ꯫ ꯑꯗꯨꯕꯨ ꯁꯨꯡꯁꯣꯏ ꯁꯣꯏꯗꯅ ꯃꯗꯨ ꯁꯥꯕ ꯃꯇꯝꯗꯗꯤ ꯑꯩꯈꯣꯏ ꯁꯣꯏꯗꯅ ꯄ꯭ꯔꯖꯥꯗ ꯅꯨꯡꯉꯥꯏꯕ ꯑꯃ, ꯃꯍꯥꯎ ꯑꯃ ꯑꯗꯨꯝ ꯐꯪꯒꯅꯤ꯫ ꯑꯗꯨꯕꯨ ꯍꯧꯖꯤꯛꯃꯛꯇꯗꯤ ꯑꯩꯈꯣꯏ ꯆꯨꯝꯃꯤ, ꯌꯥꯝꯅ ꯆꯤꯜꯂꯤ, ꯑꯗꯒꯤ ꯇ꯭ꯔꯥꯐꯤꯛ ꯖꯥꯝ ꯑꯣꯏ꯫ ꯑꯩꯈꯣꯏꯒꯤ ꯃꯤꯅ ꯌꯥꯝ ꯊꯣꯛꯂꯛꯄ, ꯑꯩꯈꯣꯏꯒꯤ ꯂꯨꯍꯣꯡꯕ ꯄꯔꯦꯡꯗ ꯂꯩꯔꯤꯕ, ꯑꯗꯩ ꯕꯖꯥꯔꯗ ꯂꯩꯔꯤꯕꯁꯤ ꯆꯤꯜꯂꯤ꯫ ꯑꯗꯨꯕꯨ ꯑꯩꯈꯣꯏꯁꯨ ꯑꯩꯈꯣꯏꯒꯤ ꯀꯔꯤ ꯍꯥꯏꯅꯤ, ꯂꯝꯕꯤꯒꯤ ꯑꯩꯈꯣꯏꯒꯤ ꯆꯥꯎꯊꯣꯛꯄꯒꯤ ꯀꯩꯅꯣ ꯑꯃ ꯂꯥꯛꯄꯁꯤꯗ ꯑꯗꯨꯒꯤ ꯀꯛꯈꯤꯒꯗ꯭ꯔꯥ ꯍꯥꯏꯕꯒꯤ ꯗꯨꯀꯥꯟ ꯃꯌꯥꯝ ꯑꯃꯁꯨ ꯂꯩ꯫ ꯑꯗꯨꯅ ꯑꯩꯈꯣꯏ ꯃꯃꯥꯡꯗ ꯑꯩꯈꯣꯏꯒꯤ ꯍꯧꯖꯤꯛ ꯍꯧꯖꯤꯛ ꯑꯣꯏꯔꯤꯕ ꯍꯧꯖꯤꯛꯇꯤ ꯃꯇꯝꯁꯤ ꯂꯣꯏꯁꯤꯜꯂꯛꯄ ꯍꯥꯏꯗꯣꯏꯔꯥ ꯀꯔꯤ ꯍꯥꯏꯗꯣꯏꯅꯣ, ꯗꯨꯀꯥꯟ 64ꯁꯨ ꯂꯣꯇꯔꯤ ꯂꯥꯎꯕꯒꯤ ꯁꯤꯁꯇꯦꯝ ꯑꯃ ꯑꯩꯈꯣꯏ ꯍꯧꯖꯈ꯭ꯔꯕꯅꯤ꯫ ꯁꯨꯡꯁꯣꯏ ꯁꯣꯏꯗꯅ ꯍꯦꯛ ꯀꯥꯔꯛꯄꯗꯗꯤ ꯃꯁꯤ ꯀꯥꯎꯟꯁꯤꯜꯅ ꯑꯩ ꯑꯣꯏꯔꯣ, ꯑꯗꯨ ꯑꯇꯣꯞꯄ ꯑꯦꯅꯤ ꯃꯥꯏ ꯄꯥꯛꯄ ꯃꯇꯝꯗꯗꯤ ꯁꯨꯡꯁꯣꯏ ꯁꯣꯏꯗꯅ ꯃꯗꯨꯒꯤ ꯑꯗꯨ ꯄꯥꯡꯊꯣꯛꯂꯛꯑꯒꯅꯤ꯫ ꯕꯖꯥꯔ ꯆꯥꯎꯊꯣꯛꯄꯒꯤ ꯊꯕꯛꯁꯤ ꯑꯩꯈꯣꯏ ꯃꯌꯥꯝꯁꯤ ꯈꯟꯅꯔꯒ ꯏꯊꯟꯗꯅ ꯉꯝꯕ ꯄꯣꯠ ꯅꯠꯇꯦ꯫ ꯁꯤꯗꯤ ꯋꯥꯔꯗ 12ꯗ ꯂꯩꯔꯤꯕ ꯀꯥꯎꯟꯁꯤꯂꯔꯁꯤꯡ ꯑꯗꯨꯒ ꯑꯣꯅꯔꯦꯕꯜ MLA ꯁꯤ ꯇꯥꯟꯅꯔꯒ ꯁꯨꯡꯁꯣꯏ ꯁꯣꯏꯗꯅ ꯁꯥꯟꯅꯕꯒꯤ ꯀꯩꯅꯣꯁꯤ ꯂꯥꯛꯑꯅꯤ꯫ ꯌꯥꯝ ꯅꯨꯡꯉꯥꯏꯖꯩ꯫ ꯍꯧꯖꯤꯛ ꯉꯥꯏꯍꯥꯛꯇꯪ ꯑꯩꯈꯣꯏꯒꯤ ꯁ꯭ꯇꯨꯗꯤꯑꯣꯁꯤ ꯂꯦꯡꯕꯤꯔꯛꯇꯨꯅ ꯋꯥꯔꯤ ꯋꯥꯇꯥꯏ ꯁꯥꯕ ꯐꯪꯖꯕꯁꯤ, ꯂꯣꯏꯁꯤꯜꯂꯛꯄꯁꯤꯗ ꯑꯩꯈꯣꯏꯒꯤ ꯋꯥꯔꯗꯀꯤ ꯀꯩꯅꯣꯗ, ꯋꯥꯔꯗꯀꯤ ꯄ꯭ꯔꯖꯥꯁꯤꯡꯗ ꯋꯥꯍꯩ ꯈꯔ ꯐꯣꯡꯗꯣꯛꯄꯤꯌꯨ꯫ ꯋꯥꯔꯗꯀꯤ ꯄ꯭ꯔꯖꯥꯁꯤꯡꯗ ꯑꯩꯅ ꯐꯣꯡꯗꯣꯛꯆꯅꯤꯡꯕꯗꯤ, ꯑꯩꯍꯥꯛ ꯍꯥꯟꯅꯒꯤꯁꯨ ꯁꯤꯇꯤꯡ ꯀꯥꯎꯟꯁꯤꯂꯔ ꯑꯣꯏꯖꯔꯛꯄꯁꯤ ꯄ꯭ꯔꯖꯥ ꯃꯤꯌꯥꯝ, ꯑꯩꯈꯣꯏꯒꯤ ꯂꯩꯕꯤꯔꯤꯕ ꯑꯍꯜ ꯂꯃꯟ, ꯃꯔꯨꯞ ꯃꯄꯥꯡ ꯑꯃꯗꯤ ꯏꯆꯤꯟ ꯏꯅꯥꯎ ꯈꯨꯗꯤꯡꯃꯛꯅ ꯑꯩꯍꯥꯛꯄꯨ ꯅꯨꯡꯁꯤꯕꯤꯗꯨꯅ ꯑꯩꯒꯤ ꯁꯤꯇꯤꯡ ꯀꯥꯎꯟꯁꯤꯂꯔ ꯑꯁꯤ ꯑꯣꯏꯍꯟꯖꯕꯅꯤ꯫ ꯑꯗꯨꯕꯨ ꯃꯊꯪ ꯇꯥꯔꯛꯄꯗꯁꯨ ꯑꯩꯅ ꯇꯧꯅꯤꯡꯕ, ꯍꯣꯠꯅꯅꯤꯡꯕ, ꯂꯦꯝꯍꯧꯕ, ꯋꯥꯠꯍꯧꯕ ꯊꯕꯛ ꯄꯨꯝꯅꯃꯛꯇ ꯑꯩꯕꯨ ꯁꯦꯕꯥ ꯐꯪꯍꯟꯕꯤꯌꯨ, ꯄ꯭ꯔꯖꯥ ꯃꯤꯌꯥꯝꯅ ꯁꯍꯖꯣꯛ ꯄꯤꯕꯤꯌꯨ, ꯄ꯭ꯔꯖꯥꯒꯤ ꯊꯧꯗꯥꯐꯝ ꯑꯣꯏꯍꯟꯕꯤꯌꯨ ꯍꯥꯏꯅ ꯑꯩ ꯄ꯭ꯔꯖꯥ ꯃꯤꯌꯥꯝꯗ ꯈꯨꯕꯥꯛ ꯆꯥꯡꯖꯧ 10ꯒ ꯏꯔꯣꯏꯅꯅ ꯑꯩꯍꯥꯛ ꯈꯨꯔꯨꯝꯖꯔꯤ꯫ ꯑꯩꯍꯥꯛ ꯑꯃꯗꯤ ꯑꯩꯍꯥꯛꯀꯤ ꯃꯦꯝꯕꯔ ꯑꯅꯤꯕꯨꯁꯨ ꯈꯨꯠꯁꯝꯅꯗꯨꯅ ꯆꯠꯃꯤꯟꯅꯍꯟꯕꯤꯌꯨ ꯑꯃꯗꯤ ꯑꯣꯅꯔꯦꯕꯜ MLAꯒ ꯈꯨꯠꯁꯝꯅꯔꯒ ꯑꯩ ꯄ꯭ꯔꯖꯥ ꯃꯤꯌꯥꯝꯒꯤ ꯁꯦꯕꯥ ꯇꯧꯖꯒꯦ ꯍꯥꯏꯅ ꯑꯩ ꯃꯤꯌꯥꯝꯗ ꯈꯨꯔꯨꯝꯖꯔꯤ꯫ ꯂꯣꯏꯅ ꯂꯣꯏꯅꯅ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯌꯥꯝ ꯅꯨꯡꯉꯥꯏꯖꯔꯦ꯫ ꯉꯁꯤ ꯑꯩꯈꯣꯏꯒꯤ ꯁ꯭ꯇꯨꯗꯤꯑꯣꯁꯤ ꯂꯦꯡꯕꯤꯔꯛꯇꯨꯅ ꯀꯛꯆꯤꯡ ꯀꯦꯝꯄꯦꯟꯒꯤ ꯑꯩꯈꯣꯏꯅ ꯄꯥꯡꯊꯣꯛꯆꯔꯤꯕ ꯀꯦꯝꯄꯦꯟ ꯐꯣꯔ ꯒꯨꯗ ꯒꯣꯚꯔꯅꯥꯟꯁꯀꯤ ꯄ꯭ꯔꯣꯒ꯭ꯔꯥꯝꯁꯤꯗ ꯂꯥꯛꯄꯤꯔꯛꯄ ꯑꯩꯈꯣꯏꯒꯤ ꯃꯥꯏꯀꯩꯗꯒꯤꯁꯨ ꯎꯃꯥ ꯗꯦꯕꯤꯅ ꯍꯌꯦꯡ ꯑꯩꯈꯣꯏꯒꯤ ꯃꯥꯏ ꯄꯥꯛꯄ ꯑꯃ ꯑꯣꯏꯔꯒ ꯑꯅꯤꯡꯕꯁꯤꯡꯗꯨ ꯄꯥꯡꯊꯣꯛꯇꯨꯅ ꯄ꯭ꯔꯖꯥꯒꯤ ꯁꯦꯕꯥ ꯇꯧꯕ ꯑꯣꯏꯁꯅꯨ ꯍꯥꯏꯅ ꯑꯩꯈꯣꯏꯒꯤ ꯃꯥꯏꯀꯩꯗꯁꯨ ꯋꯤꯁ ꯇꯧꯖꯔꯤ꯫ Thank you. Thank you.